ꯇꯣꯅꯤꯁꯨ ꯆꯤꯡꯂꯦꯝꯕꯗ ꯌꯦꯡꯂꯒ ꯂꯩ꯫ ꯆꯤꯡꯂꯦꯝꯕ ꯇꯞꯅ, "ꯚꯥꯏ, ꯃꯥ ꯊꯤꯕ ꯈꯪꯂꯦ꯫" ꯇꯣꯅꯤ ꯉꯛꯅ, "ꯍꯥ? ꯀꯔꯥꯏꯗ?" ꯆꯤꯡꯂꯦꯝꯕꯗꯨ ꯁꯣꯔ ꯁꯥꯡꯅ ꯍꯣꯟꯗꯣꯛꯑꯒ, "ꯚꯥꯏ, ꯇꯣꯅꯤ ꯍꯣꯏꯒꯤ ꯂꯩꯀꯥꯏꯒ ꯌꯥꯝ ꯅꯛꯅꯩ꯫ ꯏꯅꯦ ꯆꯥꯎꯕꯤ ꯍꯣꯏ ꯏꯪꯈꯣꯜꯗ ꯂꯩꯔꯝꯃꯦ꯫" ꯋꯥꯍꯩ ꯑꯗꯨꯗ ꯇꯣꯅꯤ ꯉꯛꯄꯅ ꯂꯣꯏꯔꯦ꯫ ꯆꯤꯡꯂꯦꯝꯕ ꯃꯈꯥ ꯇꯥꯔꯛꯏ, "ꯚꯥꯏ, ꯑꯩꯅ ꯍꯥꯏꯕꯗꯨꯅꯦ, ꯃꯥ ꯍꯥꯏꯐꯝꯗꯒꯤ ꯀꯩꯁꯨ ꯂꯥꯞꯅ ꯆꯠꯂꯣꯏꯅ꯫ ꯆꯠꯄꯁꯨ ꯌꯥꯔꯣꯏ꯫ ꯃꯥꯗꯤ ꯑꯩꯒꯤꯅꯤ꯫ ꯃꯄꯣꯛꯁꯤꯃꯒꯤ ꯃꯥꯒ ꯑꯩꯒ ꯂꯥꯞꯅꯔꯣꯏ꯫" ꯇꯣꯅꯤꯁꯨ ꯅꯨꯡꯉꯥꯏꯇ ꯆꯤꯡꯂꯦꯝꯕꯗ ꯌꯦꯡꯂꯛꯏ꯫ ꯆꯤꯡꯂꯦꯝꯕ ꯑꯃꯨꯛꯁꯨ ꯃꯄꯤ ꯏꯔꯥ ꯆꯦꯟꯅ, "ꯑꯁꯤꯕ ꯀꯧꯕ ꯃꯍꯥꯛꯅ ꯂꯥꯛꯇꯨꯅꯁꯨ ꯏꯐꯝꯗꯒꯤ ꯃꯨꯟꯕ ꯉꯝꯂꯣꯏ꯫" "ꯌꯥꯔꯦꯁꯦ ꯚꯥꯏ, ꯀꯩꯁꯨꯝ ꯈꯟꯒꯅꯣ꯫ ꯑꯗꯣ ꯀꯩꯒꯤꯅꯣ ꯃꯥꯅ ꯅꯉꯣꯟꯗꯒꯤ ꯂꯥꯞꯊꯣꯛꯏꯗꯣ? ꯅꯪ ꯃꯔꯝ ꯈꯪꯂꯕꯣ?" ꯆꯤꯡꯂꯦꯝꯕ ꯇꯣꯅꯤꯗ ꯅꯨꯡꯉꯥꯏꯇꯅ ꯌꯦꯡꯂꯒ, "ꯚꯥꯏ, ꯃꯔꯝꯗꯣ ꯑꯩ ꯈꯪꯉꯤ꯫" ꯇꯣꯅꯤ ꯉꯛꯅ, "ꯍꯥꯏꯌꯨ, ꯀꯩ ꯃꯔꯝꯒꯤꯅꯣ?" ꯆꯤꯡꯂꯦꯝꯕꯗꯨ ꯋꯥꯅ ꯃꯄꯤ ꯇꯥꯅ, "ꯚꯥꯏ, ꯃꯥꯒꯤ ꯃꯃꯥꯒ ꯃꯄꯥꯒ ꯍꯥꯠꯄꯗꯣ ꯑꯩꯈꯣꯏ ꯄꯥꯕꯨꯡꯁꯨ ꯌꯥꯎꯏ ꯍꯥꯏꯅ ꯃꯥꯅ ꯍꯥꯏꯔꯛꯑꯦ꯫ ꯃꯥꯅ ꯏꯐꯝꯗꯒꯤ ꯂꯥꯞꯅꯕ ꯁꯤꯠꯂꯤꯕꯗꯣ ꯃꯥꯒꯤ ꯋꯥꯁꯛ ꯑꯗꯨꯒꯤꯅꯦ꯫" ꯇꯣꯅꯤ ꯉꯛꯅ ꯆꯤꯡꯂꯦꯝꯕꯗ ꯃꯨꯟꯅ ꯌꯦꯡꯖꯗꯨꯅ, "ꯀꯩꯅꯣ ꯍꯥꯏꯁꯤꯕꯣ?" "ꯚꯥꯏ, ꯑꯩ ꯀꯩꯗꯧ ꯍꯥꯏꯕꯅꯣ? ꯃꯥꯅ ꯑꯩꯕꯨ ꯂꯥꯟꯅ ꯑꯗꯨꯝ ꯂꯧꯈꯗ꯭ꯔꯥ? ꯅꯠꯇ꯭ꯔꯒ ꯃꯥꯅ..." ꯋꯥ ꯃꯈꯥ ꯇꯥꯕꯗꯤ ꯉꯝꯖꯗ ꯃꯈꯣꯜ ꯊꯣꯛꯅ ꯀꯞꯂꯛꯏ꯫ ꯇꯣꯅꯤꯁꯨ ꯅꯨꯡꯉꯥꯏꯇꯅ ꯌꯦꯡꯂꯒ, "ꯀꯩꯁꯨ ꯈꯜꯂꯨꯔꯅꯨꯁꯦ, ꯃꯥꯕꯨ ꯑꯃꯨꯛꯇꯪ ꯎꯅꯔꯒ ꯋꯥꯔꯤ ꯐꯖꯅ ꯁꯥꯁꯦ, ꯑꯗꯨꯅ ꯐꯅꯤ ꯚꯥꯏ꯫" ꯆꯤꯡꯂꯦꯝꯕ ꯃꯄꯤꯗꯨ ꯇꯩꯊꯣꯛꯑꯒ, "ꯍꯣꯏ ꯚꯥꯏ, ꯑꯗꯣ ꯃꯣꯏꯔꯣꯝꯗ ꯆꯠꯂꯨꯁꯦ꯫ ꯅꯪꯅ ꯑꯃꯨꯛꯇ ꯊꯦꯝꯂꯒ ꯑꯃꯨꯛꯇ ꯍꯥꯏꯁꯦ꯫" ꯇꯣꯅꯤꯅ ꯋꯥ ꯉꯥꯡꯒꯦ ꯇꯧꯕꯗ ꯑꯦꯂꯦꯛꯁ ꯆꯥꯅꯕꯁꯤꯡꯗꯨ ꯄꯨꯔꯒ ꯂꯥꯛꯏ꯫ ꯑꯦꯂꯦꯛꯁꯅ, "ꯁꯥꯔ, ꯆꯥꯅꯕꯁꯤ ꯁꯤꯗ ꯊꯅꯝꯃꯣꯔꯥ?" "ꯎꯝ, ꯊꯅꯝꯃꯣ꯫" ꯑꯦꯂꯦꯛꯁꯁꯨ ꯆꯥꯅꯕ ꯑꯗꯨ ꯇꯦꯕꯜ ꯑꯗꯨꯗ ꯊꯝꯃꯤ꯫ ꯇꯣꯅꯤꯅ ꯑꯦꯂꯦꯛꯁꯇ ꯌꯦꯡꯂꯒ, "ꯚꯥꯏ, ꯃꯥ ꯀꯅꯥꯅꯣ?" ꯑꯦꯂꯦꯛꯁꯅ ꯈꯨꯝꯒꯦ ꯇꯧꯕꯗ ꯆꯤꯡꯂꯦꯝꯕꯅ, "ꯏꯅꯥꯎꯄꯥꯅꯦ, ꯑꯩꯒ ꯍꯥꯟꯅꯗꯩ ꯑꯥꯗ ꯑꯗꯨꯝ ꯂꯩꯃꯤꯟꯅꯔꯛꯑꯦ꯫" ꯑꯦꯂꯦꯛꯁꯇꯨ ꯅꯣꯛꯐꯦꯠ ꯇꯧꯔꯝꯃꯒ ꯊꯣꯛꯈ꯭ꯔꯦ꯫ ꯆꯤꯡꯂꯦꯝꯕ ꯇꯣꯅꯤꯗ ꯑꯃꯨꯛ ꯑꯣꯟꯁꯤꯜꯂꯒ, "ꯑꯗꯣ ꯚꯥꯏ, ꯋꯥ ꯑꯔꯨꯕ ꯑꯃꯅ ꯕꯤꯀꯤꯅ ꯃꯥꯕꯨ ꯅꯨꯡꯁꯤꯕꯅꯤ꯫" ꯇꯣꯅꯤ ꯉꯛꯅ, "ꯀꯔꯤ? ꯑꯁ, ꯂꯣꯏꯔꯦꯍꯦ!" "ꯚꯥꯏ, ꯃꯊꯥ ꯁꯥꯏꯗ꯫ ꯃꯥꯅ ꯋꯥꯔꯤꯁꯦ ꯈꯪꯂꯛꯑꯒꯅ ꯀꯔꯤ ꯑꯣꯏꯕ?" "ꯑꯁ, ꯌꯥꯔꯦꯁꯦ, ꯃꯥꯁꯨ ꯀꯣꯟꯅ ꯈꯪꯖꯔꯛꯑꯅꯤ꯫ ꯂꯥꯛꯑꯣ, ꯆꯠꯂꯁꯤ ꯀꯥꯟꯗꯦ꯫" ꯑꯅꯤꯗꯨꯁꯨ ꯌꯥꯏꯐꯕꯤ ꯍꯣꯏꯔꯣꯝꯗ ꯂꯥꯛꯏ꯫ ꯁꯟꯗꯦ ꯅꯨꯃꯤꯠ ꯑꯣꯏꯕꯅꯤꯅ ꯌꯥꯏꯐꯕꯤꯁꯨ ꯊꯕꯛ ꯆꯠꯇ꯭ꯔꯤ, ꯂꯩꯁꯅꯥꯁꯨ ꯁ꯭ꯀꯨꯜ ꯀꯥꯗ꯭ꯔꯤ꯫ ꯌꯥꯏꯐꯕꯤꯅ, "ꯑꯕꯦ, ꯉꯁꯤꯗꯤ ꯐꯤꯁꯦ ꯅꯪ ꯁꯨꯗꯣꯛꯑꯝꯃꯣ꯫ ꯑꯩ ꯗꯥ ꯕꯤꯀꯤꯗꯣ ꯍꯌꯦꯡ ꯆꯠꯂꯅꯤꯌꯦ꯫ ꯑꯗꯣ ꯑꯃꯨꯛꯇ ꯎꯅꯁꯦꯗꯅ ꯍꯥꯏꯌꯦ꯫" "ꯍꯣꯏ ꯆꯤꯆꯦ꯫" ꯌꯥꯏꯐꯕꯤꯁꯨ ꯂꯣꯏꯁꯤꯜꯂꯒ ꯉꯥꯏꯔꯒ ꯂꯩ꯫ ꯇꯟꯖꯥ ꯑꯗꯨꯗ ꯕꯤꯀꯤ ꯀꯣꯜ ꯇꯧꯔꯛꯏ꯫ ꯕꯤꯀꯤꯅ, "ꯍꯜꯂꯣ, ꯌꯥꯏꯐꯕꯤ꯫" "ꯍꯜꯂꯣ, ꯇꯥꯏꯌꯦ꯫ ꯑꯩ ꯊꯣꯡꯒꯥꯟꯗ ꯂꯩꯔꯦ꯫" "ꯑꯣ, ꯑꯩꯁꯨ ꯂꯥꯛꯑꯒꯦ꯫ ꯉꯥꯏꯔꯝꯃꯨ ꯉꯥꯏꯍꯥꯛ꯫" "ꯍꯣꯏ꯫" ꯀꯣꯜ ꯊꯝꯈ꯭ꯔꯦ꯫ ꯉꯥꯏꯍꯥꯛꯀꯤ ꯃꯇꯨꯡ ꯈꯪꯍꯧꯗꯦ, ꯆꯤꯡꯂꯦꯝꯕꯒ ꯇꯣꯅꯤꯒꯗꯨ ꯌꯥꯏꯐꯕꯤꯒꯤ ꯃꯅꯥꯛꯇ ꯒꯥꯔꯤ ꯑꯗꯨ ꯐꯠ ꯈꯥꯝꯃꯤ꯫ ꯌꯥꯏꯐꯕꯤ ꯉꯛꯅ ꯌꯦꯡꯂꯒ, "ꯗꯥ ꯇꯣꯅꯤ?" ꯇꯣꯅꯤ ꯅꯣꯛꯐꯦꯠ ꯇꯧꯔꯒ, "ꯏꯆꯟꯗꯤ ꯁꯛ ꯌꯥꯝ ꯑꯣꯜꯂꯝꯃꯦꯅꯦ꯫" ꯌꯥꯏꯐꯕꯤꯁꯨ ꯅꯣꯛꯇ ꯌꯥꯗꯕꯒꯨꯝ ꯅꯣꯛꯂꯒ, "ꯏꯁ, ꯀꯥꯏ ꯆꯠꯂꯨꯏꯅꯣ ꯗꯥ ꯇꯣꯅꯤ?" "ꯁꯨꯝ ꯂꯥꯛꯏꯅꯦ꯫ ꯑꯗꯣ ꯑꯁ꯭ꯋꯥꯏꯐꯥꯎ ꯆꯠꯂꯨꯁꯦ, ꯎꯗꯕꯁꯨ ꯀꯨꯏꯔꯦ꯫" ꯌꯥꯏꯐꯕꯤ ꯆꯤꯡꯂꯦꯝꯕꯗ ꯍꯥꯏꯐꯦꯠ ꯌꯦꯡꯂꯒ, "ꯗꯥ ꯇꯣꯅꯤ, ꯉꯁꯤꯒꯤꯗꯤ ꯅꯨꯡꯉꯥꯏꯗꯧ ꯃꯥꯟꯗꯤꯌꯦ꯫ ꯑꯩꯁꯦ ꯃꯤ ꯑꯃ ꯁꯨꯝ ꯉꯥꯏꯔꯝꯕꯅꯦ꯫" ꯇꯣꯅꯤ ꯅꯣꯛꯑꯒ, "ꯏꯁ, ꯀꯅꯥꯅꯣ? ꯅꯣꯏ ꯑꯃꯔꯣ?" ꯌꯥꯏꯐꯕꯤ ꯅꯣꯛꯐꯦꯠ ꯇꯧꯅ, "ꯅꯠꯇꯦꯗ, ꯀꯥꯏꯗꯩꯅꯣ? ꯗꯥ ꯕꯤꯀꯤꯅ ꯑꯃ ꯂꯩꯌꯦ꯫ ꯃꯥꯅ ꯍꯌꯦꯡ ꯆꯪꯂꯅꯤ, ꯀꯩꯅꯣꯝꯃ ꯍꯥꯏꯔꯝꯒꯦꯅ ꯍꯥꯏꯌꯦ꯫" ꯌꯥꯏꯐꯕꯤꯗꯤ ꯏꯄꯪ ꯄꯪꯈꯩ ꯍꯥꯏꯗꯣꯔꯛꯏ꯫ ꯑꯅꯤꯗꯨꯗꯤ ꯒ꯭ꯌꯥꯟ ꯇꯥꯔꯦ꯫ ꯆꯤꯡꯂꯦꯝꯕ ꯇꯣꯅꯤꯗ ꯌꯦꯡꯂꯛꯏ꯫ ꯇꯣꯅꯤ ꯆꯤꯡꯂꯦꯝꯕꯒꯤ ꯃꯤꯠꯌꯦꯡ ꯑꯗꯨ ꯒ꯭ꯌꯥꯟ ꯇꯥꯔꯗꯨꯅ ꯌꯥꯏꯐꯕꯤꯗ ꯌꯦꯡꯂꯒ, "ꯌꯥꯏꯐꯕꯤ, ꯑꯩꯁꯨ ꯄꯥꯛꯅ ꯂꯥꯛꯄ ꯅꯠꯇꯦ꯫ ꯑꯗꯨꯅꯅꯦ, ꯑꯩꯁꯨ ꯃꯃꯥ ꯅꯥꯕꯩ ꯍꯣꯁꯄꯤꯇꯥꯜꯗ ꯂꯥꯛꯄꯅꯦ꯫ ꯀꯣꯟꯅ ꯄꯥꯎ ꯐꯥꯎꯅꯔꯁꯨ ꯕꯦꯔꯥ ꯀꯥꯅꯤ꯫ ꯑꯗꯨꯅ ꯉꯁꯤ ꯑꯗꯨꯝ ꯋꯥꯔꯤ ꯑꯃꯇ ꯁꯥꯁꯦ꯫ ꯁ꯭ꯋꯥꯏꯗꯗꯤ ꯅꯨꯡꯉꯥꯏꯇꯦ꯫" ꯌꯥꯏꯐꯕꯤꯁꯨ ꯎꯄꯥꯏ ꯂꯩꯇꯦ, ꯑꯗꯨꯝ ꯍꯣꯏ ꯍꯥꯏꯔꯒ ꯒꯥꯔꯤꯗ ꯀꯥꯈꯠꯂꯤ꯫ ꯑꯍꯨꯝꯗꯨ ꯄꯨꯟꯅ ꯅꯥꯀꯟ ꯑꯃꯗ ꯆꯠꯈ꯭ꯔꯦ꯫ ꯉꯥꯏꯍꯥꯛꯀꯤ ꯃꯇꯨꯡ ꯕꯤꯀꯤꯗꯨ ꯂꯥꯛꯏ꯫ ꯌꯥꯏꯐꯕꯤ ꯂꯩꯔꯝꯗꯕ ꯑꯗꯨꯗ ꯃꯌꯨꯝꯗ ꯆꯪꯈ꯭ꯔꯕꯣꯏ ꯈꯟꯗꯨꯅ ꯐꯠ ꯌꯨꯝꯗ ꯆꯪꯂꯛꯏ꯫ ꯂꯩꯁꯇꯥꯟꯗꯨ ꯃꯄꯥꯟꯗ ꯐꯤ ꯁꯨꯕ ꯆꯠꯅꯕ ꯍꯥꯏꯗꯨꯅ ꯄꯨꯊꯣꯛꯑꯒ ꯂꯩꯔꯝꯃꯤ꯫ ꯕꯤꯀꯤꯅ, "ꯂꯩꯁꯅꯥ!" ꯂꯩꯁꯅꯥ ꯃꯃꯥꯏ ꯑꯣꯟꯊꯣꯔꯛꯏ꯫ ꯕꯤꯀꯤ ꯑꯣꯏꯔꯝꯕ ꯑꯗꯨꯗ ꯉꯛꯅ, "ꯑꯦ, ꯗꯥ ꯕꯤꯀꯤ, ꯅꯣꯏ ꯆꯦꯗꯤ?" "ꯀꯩꯅꯣ, ꯍꯧꯖꯤꯛ ꯋꯥꯏꯗ ꯆꯤꯆꯦꯗꯤ ꯗꯥ ꯕꯤꯀꯤꯒ ꯎꯅꯅꯤꯅ ꯊꯣꯛꯈꯤꯕꯅꯦ꯫" ꯕꯤꯀꯤꯁꯨ ꯉꯛꯅ ꯃꯥꯒꯤ ꯐꯣꯟ ꯑꯗꯨ ꯂꯧꯊꯣꯛꯑꯒ ꯀꯣꯜ ꯇꯧꯏ꯫ ꯌꯥꯏꯐꯕꯤꯗꯨ ꯁꯣꯝꯗ ꯕꯤꯀꯤꯒꯤ ꯑꯣꯏꯕ ꯑꯗꯨꯗ ꯍꯥꯏꯐꯦꯠ ꯆꯤꯡꯂꯩꯃꯗ ꯌꯦꯡꯉꯤ, ꯑꯗꯨꯒ ꯄꯥꯏꯈꯠꯂꯤ꯫ "ꯍꯜꯂꯣ, ꯌꯥꯏꯐꯕꯤ, ꯅꯪ ꯀꯥꯏ ꯂꯩꯅꯣ?" ꯌꯥꯏꯐꯕꯤ ꯇꯞꯅ ꯃꯃꯤꯠ ꯑꯗꯨ ꯀꯤꯔꯨ ꯆꯤꯡꯂꯦꯝꯕꯗ ꯌꯦꯡꯉꯤ꯫ ꯁꯥꯎꯅ ꯂꯩꯔꯝꯕ ꯑꯗꯨꯗ, "ꯕꯤꯀꯤ, ꯅꯪ ꯁꯥꯎꯅꯣ꯫ ꯉꯁꯤꯗꯣ ꯐꯔꯛ ꯇꯥꯔꯦ꯫ ꯑꯩꯗꯣ ꯏꯃꯥꯟꯅꯕꯤ ꯑꯃꯒꯤ ꯃꯃꯥ ꯅꯥꯏꯌꯦꯅ ꯍꯣꯁꯄꯤꯇꯥꯜꯗ ꯄꯨꯔꯦ, ꯑꯗ ꯌꯥꯎꯔꯦ꯫" ꯕꯤꯀꯤ ꯁꯣꯔ ꯁꯥꯡꯅ ꯍꯣꯟꯇꯣꯛꯑꯒ, "ꯑꯁ, ꯍꯣꯏ, ꯐꯔꯦ ꯑꯗꯨꯗꯤ, ꯑꯩꯁꯨ ꯆꯠꯂꯒꯦ꯫" "ꯍꯣꯏ, ꯑꯗꯣ ꯅꯪ ꯁꯥꯎꯅꯨꯀꯣ꯫" "ꯁꯥꯎꯗꯦꯗ꯫" ꯐꯣꯟ ꯊꯝꯕꯒ ꯕꯤꯀꯤꯅ ꯂꯩꯁꯅꯥꯗ ꯌꯦꯡꯂꯒ, "ꯂꯩꯁꯅꯥ, ꯁꯦ, ꯑꯆꯥꯄꯣꯠꯅꯦ꯫ ꯍꯣꯔꯦꯟ ꯅꯣꯏ ꯆꯦꯒ ꯆꯥꯃꯤꯟꯅꯔꯣꯀꯣ꯫" ꯂꯩꯁꯅꯥꯁꯨ ꯂꯧꯔꯒ, "ꯍꯣꯏ ꯗꯥ ꯕꯤꯀꯤ꯫" "ꯐꯔꯦ, ꯑꯩ ꯆꯠꯂꯒꯦꯀꯣ꯫" "ꯍꯣꯏ꯫" ꯕꯤꯀꯤꯁꯨ ꯍꯥꯏꯐꯦꯠꯇꯤ ꯅꯨꯡꯉꯥꯏꯇꯦ, ꯑꯗꯨꯕꯨ ꯇꯞꯅ ꯑꯗꯨꯝ ꯃꯌꯨꯝꯗ ꯍꯟꯈ꯭ꯔꯦ꯫ ꯁꯣꯝꯗꯅ ꯑꯍꯨꯝꯗꯨ ꯋꯥꯔꯤ ꯑꯃꯠꯇ ꯁꯥꯟꯅꯗꯦ꯫ ꯑꯆꯤꯛꯄ ꯑꯗꯨ ꯊꯨꯒꯥꯏꯔꯒ ꯇꯣꯅꯤꯅ, "ꯌꯥꯏꯐꯕꯤ, ꯀꯩ ꯏꯟꯖꯥꯡ ꯆꯥꯔꯒꯦ?" ꯌꯥꯏꯐꯕꯤꯁꯨ ꯇꯞꯅ, "ꯏꯔꯣꯝꯕ ꯆꯥꯔꯛꯑꯦ, ꯗꯥ ꯇꯣꯅꯤ꯫" "ꯑꯣ, ꯑꯣ, ꯑꯗꯣ ꯑꯕꯤꯗꯤ ꯀ꯭ꯂꯥꯁ ꯀꯌꯥ ꯀꯥꯔꯒꯦ? ꯂꯩꯁꯥꯕꯤ ꯐꯥꯔꯝꯃꯅꯤ꯫" ꯌꯥꯏꯐꯕꯤ ꯍꯥꯏꯐꯦꯠ ꯅꯣꯛꯑꯒ, "ꯀ꯭ꯂꯥꯁ 11 ꯀꯥꯔꯦ꯫" "ꯍꯥꯟꯅꯗꯤ ꯃꯁꯛ ꯌꯥꯝ ꯅꯨꯡꯁꯤꯕꯅꯦ, ꯍꯧꯖꯤꯛꯅ ꯍꯦꯜꯂꯝꯃꯅꯤ꯫" ꯌꯥꯏꯐꯕꯤ ꯅꯣꯛꯐꯦꯠꯇꯃꯛ ꯇꯧꯏ꯫ ꯑꯍꯨꯝꯗꯨ ꯌꯧꯔꯗꯨꯅ ꯀꯨꯝꯊꯔꯛꯏ꯫ ꯑꯗꯨꯒ ꯃꯐꯝ ꯆꯥꯕ ꯑꯃꯗ ꯐꯝꯂꯒ ꯂꯩ꯫ ꯌꯥꯏꯐꯕꯤꯗꯤ ꯆꯤꯡꯂꯦꯝꯕ ꯌꯥꯎꯕꯁꯤꯗ ꯋꯥꯒ ꯏꯉꯥꯡ ꯉꯥꯡꯅꯤꯡꯗ꯭ꯔꯦ꯫ ꯍꯩꯅꯤꯡꯗꯕ ꯑꯃ ꯑꯗꯨꯝ ꯐꯥꯎꯔꯒ ꯂꯩ꯫ ꯆꯤꯡꯂꯦꯝꯕꯗꯤ ꯀꯧꯅꯤꯡꯏ, ꯑꯗꯨꯕꯨ ꯃꯔꯥꯜ ꯂꯩꯔꯕ ꯑꯃꯒꯨꯝ ꯇꯨꯃꯤꯟꯅ ꯂꯩꯔꯝꯃꯤ꯫ ꯇꯣꯅꯤ ꯑꯅꯤꯗꯨꯒꯤ ꯃꯑꯣꯡ ꯈꯪꯕꯅꯤꯅ, "ꯌꯥꯏꯐꯕꯤ, ꯅꯣꯏ ꯑꯅꯤ ꯐꯝꯂꯝꯃꯣ, ꯑꯩ ꯆꯥꯅꯕ ꯂꯧꯔꯨꯒꯦ꯫" "ꯗꯥꯇꯣꯟꯅꯦ, ꯌꯥꯔꯅꯤꯌꯦ, ꯑꯩ ꯀꯩꯁꯨꯝ ꯆꯥꯅꯤꯡꯗꯤꯌꯦ꯫" "ꯌꯥꯗꯦ, ꯌꯥꯗꯦ, ꯑꯩ ꯂꯧꯔꯨꯒꯦꯀꯣ, ꯅꯣꯏ ꯑꯅꯤ ꯋꯥꯔꯤ ꯁꯥꯟꯅꯔꯝꯃꯣ꯫" ꯑꯁꯤ ꯍꯥꯏꯔꯒ ꯇꯣꯅꯤꯗꯨ ꯆꯤꯡꯂꯦꯝꯕꯗ ꯍꯥꯏꯐꯦꯠ ꯌꯦꯡꯂꯝꯃꯒ ꯆꯠꯈ꯭ꯔꯦ꯫ ꯑꯅꯤꯗꯨ ꯉꯥꯏꯍꯥꯛꯇꯤ ꯋꯥꯒ ꯉꯥꯡꯅꯗꯦ꯫ ꯆꯤꯡꯂꯦꯝꯕꯅ ꯑꯣꯏꯔꯔꯣꯏ ꯈꯜꯂꯗꯨꯅ ꯃꯥꯅ ꯍꯥꯟꯅ ꯋꯥ ꯉꯥꯡꯂꯛꯏ꯫ "ꯊꯣꯏꯊꯣꯏ꯫" ꯌꯥꯏꯐꯕꯤꯁꯨ ꯇꯞꯅ, "ꯎꯝ, ꯇꯥꯏꯌꯦ꯫" ꯆꯤꯡꯂꯦꯝꯕ ꯌꯥꯏꯐꯕꯤꯗ ꯃꯄꯤ ꯏꯔꯥ ꯆꯦꯟꯅ ꯌꯦꯡꯂꯒ, "ꯊꯣꯏꯊꯣꯏ, ꯅꯪ ꯑꯩꯉꯣꯟꯗ ꯁꯥꯎꯅꯤꯡꯉꯝꯕ ꯌꯥꯏ꯫ ꯄꯦꯟꯗꯕ ꯃꯌꯥꯝ ꯑꯗꯨꯅ ꯅꯪꯅ ꯏꯐꯝꯗꯒꯤ ꯂꯥꯞꯄꯅꯦ ꯍꯥꯏꯕꯁꯨ ꯈꯪꯉꯤ꯫ ꯑꯩꯒꯤ ꯏꯄꯥꯅ ꯂꯥꯜꯂꯝꯕ ꯌꯥꯎꯔꯕꯁꯨ ꯅꯪꯅ ꯉꯥꯛꯄꯤꯌꯨ꯫ ꯅꯪꯅ ꯍꯥꯏꯕ ꯃꯤꯁꯛ ꯔꯟꯕꯤꯔꯗ ꯑꯩꯈꯣꯏ ꯄꯥꯕꯨꯡꯒ ꯀꯨꯏꯔꯦ ꯀꯧꯅꯗꯕ꯫ ꯃꯔꯝ ꯆꯞ ꯆꯥꯕ ꯈꯪꯗ꯭ꯔꯁꯨ ꯁꯥꯈꯤꯕ ꯗꯥꯝꯗꯨꯒꯤ ꯃꯇꯥꯡꯗꯅꯦ ꯍꯥꯏꯕꯗꯤ ꯑꯩꯁꯨ ꯈꯪꯉꯤ꯫ ꯑꯗꯣ ꯅꯪꯅ ꯏꯄꯥꯗ ꯂꯥꯟꯅ ꯂꯧꯕꯗꯨꯗꯤ ꯂꯧꯐꯝ ꯊꯣꯛꯏ꯫ ꯍꯣꯏ, ꯅꯨꯃꯤꯠꯇꯨꯗ ꯌꯥꯎꯔꯝꯕ ꯌꯥꯏ, ꯌꯥꯎꯔꯝꯗꯕꯁꯨ ꯌꯥꯏ꯫ ꯅꯪꯒꯤ ꯏꯃꯥ ꯏꯄꯥ ꯍꯥꯠꯄ ꯃꯤꯁꯛꯇꯣ ꯅꯃꯥꯡꯗ ꯅꯃꯤꯠꯃꯛꯅ ꯎꯏ ꯍꯥꯏ꯫ ꯃꯗꯨꯗ ꯑꯩꯒꯤ ꯏꯄꯥ ꯌꯥꯎꯕ꯭ꯔꯥ? ꯇꯁꯦꯡꯅ ꯅꯪ ꯎꯍꯧꯕ꯭ꯔꯥ?" ꯌꯥꯏꯐꯕꯤꯁꯨ ꯇꯞꯅ ꯆꯤꯡꯂꯦꯝꯕꯗ ꯌꯦꯡꯂꯒ, "ꯌꯥꯝꯕꯣꯡ, ꯑꯩꯁꯨ ꯈꯪꯉꯦ ꯀꯀꯥ ꯏꯕꯣꯍꯜꯒꯤ ꯄꯨꯛꯆꯦꯜ꯫ ꯑꯗꯨꯕꯨ ꯃꯤꯑꯣꯏꯕꯁꯦ ꯊꯥꯖꯕ ꯊꯝꯕ ꯌꯥꯕ ꯅꯠꯇꯦ꯫ ꯍꯣꯏ, ꯑꯩ ꯋꯥꯔꯧꯗꯦ꯫ ꯑꯗꯨꯒ ꯑꯩꯒꯤ ꯃꯤꯃꯥꯡꯗ ꯎꯕꯗꯤ ꯃꯥ ꯌꯥꯎꯗꯦ꯫" ꯆꯤꯡꯂꯦꯝꯕ ꯇꯞꯅ ꯍꯧꯒꯠꯂꯒ ꯌꯥꯏꯐꯕꯤꯒꯤ ꯃꯃꯥꯡꯗ ꯈꯨꯔꯨ ꯀꯨꯟꯊꯔꯒ ꯐꯝꯃꯤ꯫ ꯑꯗꯨꯒ ꯃꯄꯤ ꯇꯥꯅ ꯀꯞꯂꯒ ꯌꯥꯏꯐꯕꯤꯒꯤ ꯃꯈꯨꯠ ꯑꯗꯨ ꯂꯧꯔꯒ, "ꯊꯣꯏꯊꯣꯏ, ꯑꯗꯨꯗꯤ ꯂꯥꯛꯑꯣ, ꯄꯥꯕꯨꯡꯒ ꯎꯅꯔꯒ ꯋꯥꯔꯤꯗꯣ ꯐꯖꯅ ꯁꯥꯁꯦ꯫ ꯂꯥꯛꯑꯣ, ꯑꯩꯅ ꯊꯥꯖꯩ, ꯑꯩꯒꯤ ꯏꯄꯥꯅ ꯑꯗꯨꯝꯅ ꯇꯧꯔꯝꯃꯣꯏ ꯍꯥꯏꯕ꯫" ꯌꯥꯏꯐꯕꯤꯁꯨ ꯀꯞꯂꯛꯏ꯫ "ꯌꯥꯝꯕꯣ, ꯑꯩꯅ ꯅꯐꯝꯗ ꯍꯥꯏꯔꯣꯏꯗꯕ, ꯇꯧꯔꯣꯏꯗꯕ ꯀꯌꯥ ꯑꯃ ꯍꯥꯏꯈ꯭ꯔꯦ꯫ ꯃꯗꯨ ꯌꯥꯝꯕꯨꯡꯅ ꯉꯥꯛꯄꯤꯌꯨꯀꯣ꯫" ꯆꯤꯡꯂꯦꯝꯕꯁꯨ ꯃꯄꯤꯗꯨ ꯇꯩꯊꯣꯛꯑꯒ ꯅꯨꯡꯁꯤꯅ, "ꯊꯣꯏꯊꯣꯏ, ꯑꯩ ꯀꯩꯁꯨꯝ ꯈꯟꯗꯦ꯫ ꯂꯥꯛꯑꯣꯁꯦ, ꯌꯨꯝꯗ ꯆꯠꯁꯦ꯫ ꯑꯗꯨꯒ ꯀꯔꯤꯅꯣꯗꯣ ꯈꯟꯅꯔꯁꯦ꯫" ꯇꯣꯅꯤꯁꯨ ꯆꯥꯅꯕ ꯄꯨꯔꯒ ꯂꯥꯛꯏ꯫ ꯑꯅꯤꯗꯨꯅ ꯅꯣꯛꯂꯒ ꯂꯩꯔꯝꯕ ꯑꯗꯨꯗ ꯀꯥꯔꯟ ꯐꯨꯔꯛꯏ꯫ "ꯏꯁ, ꯍꯧꯖꯤꯛꯇ ꯄꯩꯊꯣꯛ ꯄꯩꯊꯣꯛꯇꯅ ꯂꯩꯍꯧꯕꯗꯨꯅ ꯅꯣꯛꯑꯒ ꯑꯃꯨꯛ ꯂꯩꯔꯝꯃꯦꯅꯦ꯫" ꯆꯤꯡꯂꯦꯝꯕ ꯅꯣꯛꯐꯦꯠ ꯇꯧꯅ, "ꯁꯥꯎꯕꯨ ꯁꯥꯎꯅꯔꯗꯤ ꯑꯗꯨꯝ ꯊꯨꯡꯅꯔꯦ꯫" ꯑꯍꯨꯝꯗ ꯅꯣꯛꯃꯤꯟꯅꯩ꯫ ꯑꯁꯨꯝꯅ ꯌꯥꯏꯐꯕꯤ ꯇꯣꯅꯤꯕꯨ ꯃꯌꯨꯝꯗ ꯄꯨꯔꯒ ꯂꯥꯛꯏ꯫ ꯁꯣꯝꯗꯅ ꯊꯣꯏꯍꯦꯟꯕꯗꯨ ꯏꯁꯧ ꯂꯥꯡꯂꯒ, "ꯅꯨꯄꯤꯗ ꯍꯦꯜꯂꯦ ꯅꯪꯅ ꯀꯦꯔꯤꯗꯣ꯫ ꯊꯤꯔꯤꯕ ꯅꯁꯛ ꯈꯨꯊꯤꯗꯨꯒ ꯄꯨꯡ ꯀꯌꯥꯅꯣ ꯌꯦꯡꯉꯣꯕ, ꯅꯥꯟꯗꯅ ꯁꯨꯝ ꯂꯩ꯫" ꯄꯥꯔꯤꯁꯨ ꯃꯁꯝ ꯑꯗꯨ ꯁꯦꯝ ꯁꯦꯝꯗꯅ ꯊꯣꯛꯂꯛꯏ꯫ "ꯃꯍꯥꯁꯣꯏ ꯊꯣꯛꯂꯛꯑꯦ, ꯀꯩꯅꯣ?" ꯊꯣꯏꯍꯦꯟꯕ ꯃꯈ꯭ꯋꯥꯡ ꯃꯦꯠꯂꯒ ꯃꯃꯤꯠ ꯐꯩꯅ ꯌꯦꯡꯉꯤ꯫ "ꯅꯪ ꯅꯃꯥꯏꯗꯨꯗꯅꯦ ꯈꯣꯝꯄꯥꯛꯁꯤꯅ ꯁꯣꯏꯔꯣꯏꯕ꯫" ꯄꯥꯔꯤꯅ ꯑꯃꯨꯛ ꯅꯣꯛꯁꯤꯜꯂꯤ, ꯑꯗꯨꯒ ꯏꯁꯩ ꯁꯛꯂꯛꯏ꯫ "ꯉꯔꯥꯛꯄꯤ ꯃꯤꯠꯌꯦꯡ, ꯉꯔꯥꯛꯄꯤ ꯃꯤꯠꯌꯦꯡ ꯌꯦꯡꯂꯛꯀꯅꯨ ꯊꯃꯣꯏꯁꯦ ꯉꯥꯕꯨ ꯑꯣꯟꯈꯤꯗꯧꯔꯦ꯫" ꯑꯣ, ꯑꯣ, ꯅꯪ ꯁꯨꯝ ꯉꯥꯡ ꯂꯩꯔꯒꯦ ꯁꯤꯅꯦꯕ꯫ ꯐꯔꯦ, ꯐꯔꯦ, ꯑꯩ ꯆꯠꯂꯦ꯫ ꯄꯥꯔꯤꯗꯣ ꯑꯃꯨꯛ ꯆꯦꯟꯁꯤꯜꯂꯒ, "ꯍꯩ, ꯉꯥꯏꯈꯣꯅꯦ꯫ ꯁꯥꯎꯔꯒꯇ ꯂꯩꯕ ꯑꯩꯒꯤ ꯅꯨꯡꯁꯤꯕ꯫" ꯊꯣꯏꯍꯦꯟꯕꯗꯨ ꯕꯥꯏꯛ ꯃꯊꯛꯇꯨꯗ ꯀꯥꯈꯠꯂꯒ ꯐꯝꯂꯒ ꯂꯩꯈ꯭ꯔꯦ꯫ ꯑꯗꯨꯒ ꯁ꯭ꯇꯥꯔꯠ ꯇꯧꯏ꯫ ꯄꯥꯔꯤꯁꯨ ꯀꯥꯈꯠꯂꯤ꯫ ꯑꯗꯨꯒ ꯑꯅꯤꯗꯨ ꯂꯩꯁꯅꯥ ꯍꯣꯏꯔꯣꯝꯗ ꯂꯥꯛꯏ꯫ ꯁꯣꯝꯗꯅ ꯑꯟꯖꯂꯤ, ꯄ꯭ꯔꯤꯌꯥ, ꯂꯩꯁꯅꯥ ꯑꯍꯨꯝꯗꯨ ꯐꯤ ꯁꯨꯅꯕ ꯍꯥꯏꯗꯨꯅ ꯄꯨꯈ꯭ꯔꯤ ꯃꯄꯥꯟꯗ ꯐꯤꯁꯤꯡ ꯑꯗꯨ ꯂꯥꯛꯇꯨꯅ ꯂꯩ꯫ ꯑꯟꯖꯂꯤꯅ, "ꯂꯩꯁꯅꯥ, ꯌꯥꯝꯕꯨꯡꯗꯣ ꯑꯩ ꯍꯧꯖꯤꯛꯇ ꯃꯁꯛ ꯈꯪꯂꯛꯑꯦ꯫ ꯅꯍꯥꯟꯃꯨꯛ ꯏꯕꯥꯅꯤꯅ ꯁꯥꯟꯅꯔꯒ ꯂꯩꯀꯥꯟꯗ ꯑꯆꯥꯄꯣꯠ ꯂꯩꯔꯛꯄꯗꯣ, ꯑꯗ ꯏꯕꯥꯅꯤꯅ ꯏꯇꯩ ꯏꯇꯩ ꯀꯧꯕꯗꯣ꯫" ꯂꯩꯁꯅꯥꯁꯨ ꯅꯣꯛꯑꯒ, "ꯅꯍꯥꯟꯃꯨꯛ ꯌꯥꯝ ꯂꯥꯛꯑꯝꯃꯦ, ꯀꯥꯎꯕꯨ ꯀꯥꯎꯔꯦ꯫" ꯄ꯭ꯔꯤꯌꯥꯅ, "ꯑꯁ, ꯑꯩꯗꯤ ꯅꯣꯏꯒ ꯍꯥꯟꯅ ꯂꯩꯃꯤꯟꯅꯍꯧꯗꯕꯁꯦ ꯆꯥꯛꯈ꯭ꯔꯦꯗ꯫" ꯑꯟꯖꯂꯤ ꯅꯣꯛꯑꯒ, "ꯆꯥꯎ, ꯆꯥꯎ ꯅꯪꯗꯤ꯫ ꯑꯗꯣ ꯂꯩꯁꯅꯥ, ꯅꯣꯏ ꯆꯦ ꯌꯥꯏꯐꯕꯤꯗꯣ ꯀꯥꯏ ꯆꯠꯈ꯭ꯔꯤꯅꯣ? ꯂꯩꯍꯧꯗꯦꯅ꯫" "ꯈꯪꯗꯦꯗ, ꯀꯥꯏ ꯆꯠꯂꯤꯅꯣ꯫ ꯗꯥ ꯕꯤꯀꯤꯒ ꯎꯅꯅꯤ ꯆꯠꯈ꯭ꯔꯒ ꯃꯃꯥꯟꯅꯕꯤ ꯑꯃꯒꯤ ꯃꯃꯥ ꯅꯥꯏꯌꯦꯅ ꯍꯣꯁꯄꯤꯇꯥꯜꯗ ꯆꯠꯂꯦꯌꯦ꯫" ꯇꯟꯖꯥ ꯑꯗꯨꯗ ꯄ꯭ꯔꯤꯌꯥꯒꯤ ꯀꯣꯜ ꯂꯥꯛꯏ꯫ "ꯍꯜꯂꯣ, ꯗꯥ ꯄꯥꯔꯤ?" ꯄꯥꯔꯤꯅ, "ꯅꯣꯏ ꯀꯥꯏ ꯂꯩꯅꯣ? ꯆꯤꯡꯂꯧ ꯁꯛꯇꯝꯗꯣ ꯑꯃꯨꯛꯇ ꯎꯖꯒꯦꯅ ꯂꯥꯛꯏꯌꯦ꯫" ꯄ꯭ꯔꯤꯌꯥꯗꯨ ꯅꯣꯛꯑꯒ, "ꯑꯁ, ꯑꯩꯗꯤꯕ ꯄꯨꯈ꯭ꯔꯤ ꯃꯄꯥꯟꯗ ꯐꯤ ꯁꯨꯔꯤꯌꯦ꯫" "ꯑꯣꯀꯦ, ꯂꯥꯛꯑꯒꯦ ꯅꯪ ꯇꯥꯃꯣ꯫" "ꯑꯪ, ꯇꯥꯃꯣ꯫" ꯐꯣꯟ ꯊꯝꯈ꯭ꯔꯦ꯫ ꯑꯟꯖꯂꯤꯅ, "ꯅꯣꯏ ꯇꯥꯃꯣꯔꯣ?" "ꯑꯧ, ꯃꯥꯅꯦ꯫" ꯂꯩꯁꯅꯥꯅ, "ꯑꯁ, ꯁꯣꯝꯗ ꯂꯥꯛꯇꯣꯏꯔꯥ?" "ꯎꯝ, ꯂꯥꯛꯅꯤ꯫" "ꯑꯃ ꯃꯍꯥꯗꯦꯕꯗꯣ ꯂꯥꯛꯇꯣꯏꯔꯥ?" ꯑꯟꯖꯂꯤ ꯉꯛꯅ, "ꯀꯅꯥꯅꯣ ꯃꯍꯥꯗꯦꯕ ꯍꯥꯏꯁꯤꯅ?" ꯂꯩꯁꯅꯥꯒ ꯄ꯭ꯔꯤꯌꯥꯒ ꯅꯣꯛꯑꯒ, "ꯅꯪꯅ ꯈꯪꯉꯣꯏ꯫" ꯂꯩꯁꯅꯥꯗꯨ ꯄꯨꯈ꯭ꯔꯤꯗ ꯀꯨꯝꯊꯔꯒ ꯏꯁꯤꯡ ꯁꯣꯛꯑꯒ ꯂꯩ꯫ ꯇꯟꯖꯥ ꯑꯗꯨꯗ ꯊꯣꯏꯍꯦꯟꯕꯒ ꯄꯥꯔꯤꯒꯗꯨ ꯂꯥꯛꯏ꯫ ꯄ꯭ꯔꯤꯌꯥꯅ ꯋꯥ ꯉꯥꯡꯒꯦ ꯍꯥꯏꯅ ꯃꯌꯥ ꯀꯥꯊꯣꯛꯄꯒ ꯊꯣꯏꯍꯦꯟꯕꯅ ꯇꯨꯃꯤꯟꯅ ꯂꯩꯌꯨ ꯍꯥꯏꯅ ꯏꯪꯒꯤꯠ ꯇꯧꯏ꯫ ꯄ꯭ꯔꯤꯌꯥꯒ ꯑꯟꯖꯂꯤꯒꯁꯨ ꯇꯨꯃꯤꯟꯅ ꯂꯩ꯫ ꯊꯣꯏꯍꯦꯟꯕꯗꯨ ꯄꯨꯈ꯭ꯔꯤꯒꯤ ꯁꯤꯔꯤ ꯊꯥꯔꯤꯕ ꯑꯗꯨꯗ ꯀꯨꯝꯊꯔꯒ ꯂꯦꯞꯄꯒ ꯂꯩ꯫ ꯂꯩꯁꯅꯥ ꯏꯁꯤꯡ ꯁꯣꯛꯑꯒ ꯃꯃꯥꯏ ꯑꯣꯟꯊꯣꯔꯛꯄꯗ ꯅꯪꯅ ꯊꯣꯏꯍꯦꯟꯕꯅ ꯂꯦꯞꯄꯒ ꯂꯩꯔꯝꯕ ꯑꯗꯨꯗ ꯈꯪꯅꯗꯨꯅ, "ꯏꯃꯥ!" ꯑꯁꯤ ꯍꯥꯏꯗꯨꯅ ꯄꯨꯈ꯭ꯔꯤꯗ ꯇꯥꯁꯤꯟꯈ꯭ꯔꯦ꯫ ꯊꯣꯏꯍꯦꯟꯕ ꯃꯃꯤꯠ ꯂꯥꯎꯊꯣꯛꯑꯒ ꯌꯦꯡꯉꯤ꯫ ꯂꯩꯁꯅꯥꯗꯨ ꯏꯔꯣꯏꯕ ꯍꯩꯇꯕꯒꯤ ꯏꯔꯥꯛꯅꯗꯧꯒꯤ ꯇꯧꯔꯒ ꯂꯩ꯫ ꯑꯟꯖꯂꯤꯒ ꯄ꯭ꯔꯤꯌꯥꯒꯁꯨ ꯄꯥꯈꯠꯅ ꯀꯨꯝꯊꯔꯛꯏ꯫ ꯊꯣꯏꯍꯦꯟꯕꯗꯨ ꯒ꯭ꯌꯥꯟ ꯃꯦꯟ ꯇꯥꯗ ꯄꯨꯈ꯭ꯔꯤꯗꯨꯗ ꯆꯣꯡꯊꯈ꯭ꯔꯦ꯫ ꯑꯗꯨꯒ ꯂꯩꯁꯅꯥꯕꯨ ꯄꯥꯡꯈꯠꯂꯤ꯫ ꯑꯗꯨꯒ ꯋꯥꯅ ꯄꯨꯈꯠꯂꯛꯏ꯫ ꯂꯩꯁꯅꯥ ꯏꯪꯂꯗꯨꯅ ꯊꯛ ꯊꯛ ꯅꯤꯛꯂꯒ ꯊꯣꯏꯍꯦꯟꯕꯗ ꯀꯣꯟꯁꯤꯜꯂꯤ꯫ ꯊꯣꯏꯍꯦꯟꯕꯅ ꯄꯨꯈ꯭ꯔꯤ ꯃꯄꯥꯟꯗ ꯄꯨꯈꯠꯂꯛꯏ꯫ ꯂꯩꯁꯅꯥꯗꯤ ꯃꯃꯤꯠ ꯎꯏꯁꯤꯜꯂꯒ ꯑꯗꯨꯃꯛ ꯂꯩ꯫ ꯂꯩꯔꯤꯕ ꯑꯇꯩꯗꯨꯗꯤ ꯃꯃꯤꯠꯀ ꯂꯥꯎꯊꯣꯛꯑꯒ ꯉꯛꯅ ꯌꯦꯡꯂꯒ ꯂꯩ꯫ ꯊꯣꯏꯍꯦꯟꯕꯁꯨ ꯇꯔꯪ ꯑꯃꯗꯅꯤ ꯂꯩꯔꯤꯕ ꯑꯗꯨ꯫ ꯂꯩꯁꯅꯥꯗꯨ ꯇꯞꯅ ꯇꯞꯅ ꯃꯃꯤꯠ ꯄꯥꯡꯂꯛꯏ꯫ ꯃꯥꯅ ꯊꯣꯏꯍꯦꯟꯕꯗ ꯀꯣꯜꯂꯒ ꯃꯥꯕꯨ ꯄꯝꯂꯒ ꯂꯩꯕ ꯑꯗꯨꯗ ꯃꯁꯥ ꯑꯗꯨ ꯏꯊꯛꯇ ꯀꯟꯅ, "ꯊꯥꯗꯣꯛ!" ꯊꯣꯏꯍꯦꯟꯕꯁꯨ ꯂꯥꯎꯔꯛꯄ ꯑꯗꯨꯗ ꯒ꯭ꯌꯥꯟ ꯈꯪꯂꯥꯛ ꯂꯥꯛꯑꯗꯨꯅ ꯇꯞꯅ ꯂꯩꯁꯅꯥꯕꯨ ꯊꯝꯃꯤ꯫ ꯂꯩꯁꯅꯥ ꯊꯛ ꯊꯛ ꯅꯤꯛꯑꯒ ꯑꯗꯨꯝ ꯂꯩ꯫ ꯊꯣꯏꯍꯦꯟꯕꯗꯨ ꯄ꯭ꯔꯞ ꯄ꯭ꯔꯞ ꯃꯥꯒꯤ ꯕꯥꯏꯛ ꯈꯥꯝꯂꯤꯕ ꯑꯗꯨꯗ ꯆꯠꯂꯒ ꯃꯥꯒꯤ ꯖꯦꯀꯦꯠ ꯌꯥꯎꯔꯛꯄ ꯑꯗꯨ ꯂꯧꯔꯒ ꯑꯃꯨꯛ ꯐꯠ ꯂꯥꯛꯏ꯫ ꯑꯗꯨꯒ ꯂꯩꯁꯅꯥꯕꯨ ꯖꯦꯀꯦꯠ ꯑꯗꯨ ꯂꯤꯠꯍꯜꯂꯤ꯫ ꯂꯩꯁꯅꯥ ꯃꯃꯤꯠꯇꯨ ꯇꯒꯨꯞ ꯇꯒꯨꯞ ꯀꯨꯞꯂꯒ ꯌꯦꯡꯂꯛꯏ꯫ ꯊꯣꯏꯍꯦꯟꯕꯁꯨ ꯌꯦꯡꯕꯒ ꯃꯄꯥ ꯆꯥꯅꯩ꯫ ꯑꯅꯤꯗꯨ ꯃꯤꯠ ꯆꯥꯟꯅꯔꯒ ꯂꯩ꯫ ꯌꯦꯡꯂꯤꯕ ꯑꯍꯨꯝꯗꯨꯗꯤ ꯋꯥ ꯉꯥꯡꯕꯁꯨ ꯌꯥꯗ, ꯀꯩ ꯇꯧꯁꯤꯒꯦ ꯇꯧꯐꯝ ꯈꯪꯗ ꯃꯃꯥꯏ ꯑꯣꯟꯊꯣꯛꯑꯒ ꯂꯩ꯫ ꯀꯥꯔꯟ ꯈꯔ ꯐꯨꯕ ꯄ꯭ꯔꯤꯌꯥꯅ, "ꯀꯣꯟꯅ ꯌꯦꯡꯅꯔꯣ, ꯃꯇꯝ ꯌꯥꯝꯅ ꯂꯩ꯫" ꯑꯅꯤꯗꯨ ꯒ꯭ꯌꯥꯟ ꯇꯥꯔꯛꯂꯗꯨꯅ ꯏꯀꯥꯏꯅ ꯃꯃꯥꯏ ꯑꯣꯟꯊꯣꯛꯑꯒ ꯂꯩꯅꯩ꯫ ꯂꯩꯁꯅꯥꯗꯤ ꯏꯀꯥꯏꯕ ꯍꯦꯟꯃꯟꯗꯅ ꯌꯨꯝꯗ ꯆꯦꯟꯈ꯭ꯔꯦ꯫ ꯑꯟꯖꯂꯤꯒ ꯄ꯭ꯔꯤꯌꯥꯒꯁꯨ ꯅꯣꯛꯑꯒ ꯐꯤꯔꯣꯜꯁꯤꯡ ꯑꯗꯨ ꯂꯣꯏꯁꯤꯜꯂꯒ ꯂꯥꯎꯔꯛꯏ꯫ ꯑꯟꯖꯂꯤ ꯅꯣꯛꯑꯒ, "ꯗꯥ ꯊꯣꯏꯍꯟꯕ, ꯑꯩꯈꯣꯏ ꯑꯃꯨꯛ ꯆꯠꯂꯨꯈꯤꯒꯦꯍꯦ꯫" ꯄ꯭ꯔꯤꯌꯥꯅꯁꯨ, "ꯆꯠꯂꯦꯀꯣ ꯗꯥ ꯄꯥꯔꯤ꯫" ꯑꯁꯤ ꯍꯥꯏꯔꯒ ꯑꯅꯤꯗꯨ ꯅꯣꯛ ꯅꯣꯛꯇꯨꯅ ꯆꯠꯈ꯭ꯔꯦ꯫ ꯄꯥꯔꯤꯗꯨ ꯊꯣꯏꯍꯟꯕꯗ ꯂꯛꯅꯔꯛꯏ꯫ "ꯁꯦꯁ, ꯌꯥꯗꯦꯀꯣ ꯃꯤꯗꯤ꯫ ꯀꯣꯏꯅꯕ ꯐꯥꯎꯕ ꯍꯧꯗ꯭ꯔꯤ, ꯄꯝꯕꯅ ꯍꯥꯜꯂꯦ꯫" ꯊꯣꯏꯍꯟꯕꯗꯨ ꯏꯀꯥꯏꯔꯗꯨꯅ ꯁꯥꯎꯁꯤꯟꯅꯔꯒ, "ꯅꯃꯥꯏꯗꯨꯗꯅꯦ, ꯆꯤꯟꯒꯁꯦ ꯐꯩꯔꯦꯡ ꯇꯨꯔꯦꯡ ꯂꯥꯛꯀꯗꯧꯔꯦ꯫ ꯂꯥꯛꯑꯣ ꯁꯠ꯫" ꯑꯁꯤ ꯍꯥꯏꯔꯒ ꯄ꯭ꯔꯞ ꯄ꯭ꯔꯞ ꯆꯠꯈ꯭ꯔꯦ꯫ ꯄꯥꯔꯤꯁꯨ ꯅꯣꯛ ꯅꯣꯛꯇꯨꯅ ꯏꯟꯅꯈ꯭ꯔꯦ꯫ ꯁꯣꯝꯗꯅ ꯌꯥꯏꯐꯕꯤꯁꯨ ꯆꯤꯡꯂꯦꯝꯕꯒꯤ ꯃꯌꯨꯝꯗ ꯌꯧꯔꯛꯏ꯫ ꯒꯥꯔꯤꯗꯒꯤ ꯀꯨꯝꯊꯔꯛꯑꯒ ꯏꯃꯨꯡꯂꯣꯝꯗ ꯂꯥꯛꯏ꯫ ꯂꯩꯔꯝꯂꯤꯕ ꯃꯌꯥꯝ ꯑꯗꯨ ꯉꯛꯅ ꯌꯦꯡꯂꯒ ꯂꯩ꯫ ꯏꯕꯦꯌꯥꯏꯗꯤ ꯉꯛꯅ ꯃꯆꯥꯗ ꯌꯦꯡꯂꯒ, "ꯁꯅꯥ, ꯏꯕꯦꯝꯃꯁꯤꯅ ꯀꯅꯥ?" ꯆꯤꯡꯂꯦꯝꯕ ꯇꯞꯅ, "ꯏꯃꯥꯁꯦ, ꯏꯃꯨꯡꯗ ꯆꯪꯂꯒ ꯁꯥꯟꯅꯁꯤ ꯋꯥꯔꯤꯁꯦ꯫" ꯏꯕꯦꯌꯥꯏꯁꯨ ꯋꯥ ꯃꯈꯥ ꯇꯥꯗ ꯑꯗꯨꯃꯛ ꯏꯃꯨꯡꯗ ꯆꯪꯂꯛꯏ꯫ ꯑꯦꯂꯦꯛꯁꯀ ꯔꯤꯀꯤꯒꯗꯤ ꯇꯤꯉꯛ ꯇꯤꯉꯛ ꯌꯦꯡꯂꯒ ꯂꯩꯍꯧꯏ꯫ ꯑꯦꯂꯦꯛꯁꯅ, "ꯀꯩꯅꯣ, ꯑꯁꯤ ꯅꯨꯄꯤꯁꯦ ꯅꯍꯥꯟ ꯁꯔꯗꯒ ꯏꯜꯂꯒ ꯁꯥꯎꯅ ꯆꯩꯕꯗꯨ ꯅꯠꯇ꯭ꯔꯣ? ꯃꯥꯅꯤ ꯀꯩꯅꯣ, ꯑꯗꯨꯒ ꯂꯥꯛꯃꯤꯟꯅꯩꯁꯤꯅ꯫ ꯍꯥꯏꯁ, ꯂꯥꯛꯑꯣꯍꯦ꯫" ꯑꯅꯤꯗꯨꯁꯨ ꯆꯪꯂꯛꯏ꯫ ꯏꯕꯦꯌꯥꯏꯅ, "ꯕꯦꯝꯃ, ꯐꯝꯃꯨ ꯁꯤꯗ꯫" ꯌꯥꯏꯐꯕꯤꯁꯨ ꯅꯣꯛꯐꯦꯠ ꯇꯧꯅ ꯁꯣꯐꯥ ꯑꯗꯨꯗ ꯐꯝꯂꯒ ꯂꯩ꯫ ꯆꯤꯡꯂꯦꯝꯕ ꯃꯃꯥꯗ ꯌꯦꯡꯂꯒ, "ꯏꯃꯥꯁꯦ, ꯄꯥꯕꯨꯡꯗꯤ?" "ꯂꯩꯕꯅꯦ, ꯂꯩꯕꯅꯦ, ꯑꯩ ꯀꯧꯔꯛꯀꯦ꯫" ꯏꯕꯦꯌꯥꯏꯗꯨ ꯏꯕꯣꯍꯜꯕꯨ ꯀꯧꯔꯨꯗꯨꯅ ꯑꯅꯤꯗꯨꯁꯨ ꯐꯝꯃꯤ꯫ ꯏꯕꯣꯍꯜ ꯌꯥꯏꯐꯕꯤꯗ ꯃꯨꯟꯅ ꯑꯗꯨꯃꯛ ꯌꯦꯡꯉꯤ꯫ ꯃꯁꯥꯗ ꯆꯤꯡꯅꯕ ꯈꯔꯗꯤ ꯐꯥꯎꯏ, ꯑꯗꯨꯕꯨ ꯋꯥ ꯑꯃꯠꯇꯗꯤ ꯍꯥꯏꯔꯝꯗꯦ꯫ ꯆꯤꯡꯂꯦꯝꯕ ꯃꯄꯥꯗ ꯌꯦꯡꯂꯒ ꯇꯞꯅ, "ꯄꯥꯕꯨꯡ, ꯅꯆꯥ ꯌꯥꯝ ꯂꯥꯟꯈ꯭ꯔꯦ꯫ ꯄꯥꯕꯨꯡꯗ ꯍꯥꯏꯔꯣꯏꯗꯕ, ꯉꯥꯡꯂꯣꯏꯗꯕ ꯀꯌꯥ ꯑꯃ ꯍꯥꯏꯈ꯭ꯔꯦ꯫ ꯄꯥꯕꯨꯡꯅ ꯑꯄꯪꯕ ꯅꯆꯥꯅꯤ ꯈꯜꯂꯒ ꯑꯃꯨꯛꯇ ꯉꯥꯛꯄꯤꯌꯨ꯫" ꯏꯕꯣꯍꯜꯁꯨ ꯇꯞꯅ, "ꯀꯩꯒꯤ ꯏꯄꯥꯅ ꯋꯥꯔꯧꯗꯣꯏꯅꯣꯅꯦ? ꯏꯄꯥ ꯀꯩꯁꯨ ꯋꯥꯔꯧꯗꯦ꯫ ꯑꯗꯣ ꯏꯕꯦꯝꯃꯁꯤꯅ ꯀꯅꯥ?" ꯆꯤꯡꯂꯦꯝꯕ ꯃꯄꯥꯒꯤ ꯅꯥꯛꯇ ꯂꯥꯛꯑꯒ ꯇꯞꯅ ꯐꯝꯃꯤ꯫ ꯑꯗꯨꯒ ꯁꯣꯔ ꯁꯥꯡꯅ ꯍꯣꯟꯗꯣꯛꯑꯒ, "ꯄꯥꯕꯨꯡ, ꯄꯥꯕꯨꯡꯅ ꯍꯥꯏꯕ ꯄꯥꯕꯨꯡꯅ ꯋꯥꯅ ꯊꯤ ꯍꯥꯏꯕ ꯀꯀꯥ ꯂꯨꯈꯣꯏꯒꯤ ꯃꯆꯥꯅꯨꯄꯤ ꯌꯥꯏꯐꯕꯤꯅꯤ꯫" ꯏꯕꯣꯍꯜ ꯋꯥꯍꯩ ꯑꯗꯨꯗ ꯃꯁꯥ ꯑꯗꯨ ꯁ꯭ꯋꯥꯏ ꯂꯥꯎꯈ꯭ꯔꯦ꯫ ꯃꯇꯝ ꯀꯌꯥ ꯃꯤꯅ ꯁꯤꯈ꯭ꯔꯦ ꯍꯥꯏꯅ ꯂꯩꯕ ꯃꯤ ꯑꯃꯅ ꯃꯥꯡꯗ ꯂꯦꯞꯄꯁꯤꯗꯗꯤ꯫ "ꯍꯥ? ꯏꯕꯦꯝꯃ ꯌꯥꯏꯐꯕꯤꯅꯦ ꯍꯥꯏꯕ?" "ꯃꯥꯅꯦ ꯄꯥꯕꯨꯡ꯫" ꯏꯕꯣꯍꯜꯗꯨ ꯌꯥꯏꯐꯕꯤꯗ ꯌꯦꯡꯂꯒ ꯃꯄꯤ ꯇꯥꯔꯛꯏ꯫ "ꯏꯄꯥꯒꯤ ꯏꯕꯦꯝꯃ, ꯏꯄꯥꯕꯨ ꯃꯁꯛ ꯈꯪꯗ꯭ꯔꯕ? ꯂꯥꯛꯑꯣ꯫" ꯌꯥꯏꯐꯕꯤꯁꯨ ꯆꯪꯁꯤꯜꯂꯤ꯫ ꯏꯕꯣꯍꯜ ꯅꯨꯡꯁꯤꯅ ꯌꯥꯏꯐꯕꯤꯕꯨ ꯃꯀꯣꯛꯇ ꯅꯥꯟꯊꯔꯒ, "ꯏꯆꯥꯕꯨ ꯏꯄꯥꯅ ꯊꯤꯔꯤꯕꯅꯦ꯫ ꯅꯪꯕꯨ ꯃꯤꯅ ꯁꯤꯈ꯭ꯔꯦ ꯍꯥꯏꯅ ꯈꯟꯅꯩ, ꯑꯗꯨꯕꯨ ꯏꯄꯥꯗꯤ ꯊꯥꯖꯗꯤꯌꯦ ꯀꯔꯤꯁꯨ꯫" ꯌꯥꯏꯐꯕꯤꯁꯨ ꯀꯞꯄꯒ, "ꯑꯩꯁꯨ ꯕꯕꯥꯕꯨ ꯊꯤꯔꯤꯕꯅꯦ꯫ ꯕꯕꯥ, ꯑꯩꯒꯤ ꯃꯃꯥꯒ ꯄꯄꯥꯒꯕꯨ ꯑꯩꯒꯤ ꯃꯥꯡꯃꯛꯇꯗ ꯃꯣꯏꯅ꯫" ꯑꯁꯤ ꯍꯥꯏꯔꯒ ꯋꯥ ꯃꯈꯥ ꯇꯥꯕ ꯉꯝꯗ ꯍꯤꯛ ꯍꯤꯛ ꯀꯞꯄꯤ꯫ ꯏꯕꯣꯍꯜꯁꯨ ꯅꯨꯡꯉꯥꯏꯇꯅ, "ꯏꯕꯦꯝꯃ, ꯀꯩꯁꯨ ꯈꯟꯒꯅꯨ꯫ ꯑꯩꯈꯣꯏ ꯃꯌꯥꯝ ꯂꯩꯁꯤꯗꯤ꯫ ꯐꯠꯇꯕ ꯃꯣꯏꯒꯤꯗꯤ ꯏꯁꯣꯔ ꯂꯩꯔꯤ꯫ ꯁꯣꯏꯗꯅ ꯃꯣꯏꯅ ꯐꯠꯇꯕꯒꯤ ꯕꯤꯆꯥꯔ ꯇꯧꯔꯛꯀꯅꯤꯌꯦ꯫ ꯃꯁꯤꯗ ꯋꯥꯈꯜ ꯁꯣꯟꯊꯕ ꯐꯠꯇꯦ꯫"